ꯑꯕꯦꯁꯥꯒꯤꯗꯤ ꯁꯥꯟꯅꯄꯣꯠ ꯃꯌꯥꯝ ꯑꯃ ꯑꯩꯈꯣꯏꯒꯤ ꯕꯕꯥꯅ ꯂꯩꯕꯤ꯫ ꯑꯩꯈꯣꯏꯗꯤ ꯕꯕꯥꯅ ꯂꯩꯁꯨ ꯂꯩꯕꯤꯗꯦ꯫ ꯑꯁ, ꯃꯥꯒꯤ ꯔꯤꯛꯁꯣ ꯃꯆꯥꯁꯦ ꯑꯁꯤꯗꯤ ꯄꯥꯝꯃꯤꯍꯦ, ꯐꯖꯩꯍꯦ꯫ ꯑꯩ ꯕꯕꯥꯗ ꯑꯁꯤꯝꯇ ꯂꯩꯕꯤꯌꯣ ꯍꯥꯏꯇꯥꯔꯦ꯫ ꯍꯥꯏꯔꯨꯒꯦ, ꯕꯕꯥꯗ ꯍꯥꯏꯔꯨꯒꯦ꯫ ꯄꯤꯛꯂꯤꯕ ꯃꯆꯥꯅꯨꯄꯥꯅ ꯌꯨꯝꯊꯪꯅꯕ ꯃꯃꯥꯟꯅꯕꯤꯒꯤ ꯃꯌꯨꯝꯗ ꯁꯥꯟꯅꯔꯨꯔꯕ ꯃꯇꯨꯡꯗ ꯍꯜꯂꯛꯂꯒ ꯃꯄꯥꯗ ꯅꯤꯡꯉꯥꯏ ꯇꯧꯏ꯫ ꯕꯕꯥ, ꯕꯕꯥ, ꯑꯩꯒꯤꯁꯨ ꯔꯤꯛꯁꯣ ꯃꯆꯥ ꯂꯩꯕꯤꯌꯨ, ꯔꯤꯛꯁꯣ ꯃꯆꯥ ꯂꯩꯕꯤꯌꯨ꯫ ꯑꯗꯨꯗꯒꯤ ꯃꯄꯥ ꯑꯗꯨꯅ, "ꯕꯣꯕꯣꯏ, ꯇꯨꯃꯤꯟ ꯂꯩꯌꯨ, ꯅꯤꯡꯉꯥꯏ ꯇꯧꯅꯨ꯫ ꯔꯤꯛꯁꯣ ꯃꯆꯥꯅ ꯀꯥꯟꯅ ꯄꯣꯟꯇꯦ꯫ ꯍꯌꯦꯡ ꯆꯥꯎꯔꯒ ꯑꯦꯝ.ꯑꯦ. ꯀꯥ ꯄꯥꯁ ꯇꯧꯔꯒ ꯏꯆꯥꯒꯤꯗꯤꯅꯦ, ꯕꯕꯥꯅ ꯔꯤꯛꯁꯣ ꯑꯆꯧꯕ ꯑꯃ ꯁꯣꯏꯗꯅ ꯂꯩꯕꯤꯗꯧꯔꯤꯕꯅꯤꯅꯦ꯫" ꯏꯝꯐꯥꯜ ꯀꯩꯊꯦꯜ ꯃꯅꯨꯡꯗ ꯗ꯭ꯌꯨꯇꯤ ꯇꯥꯕ ꯄꯨꯂꯤꯁ ꯅꯨꯄꯥ ꯑꯗꯨꯅ ꯊꯧꯔꯥꯡ ꯂꯣꯏꯔꯗꯨꯅ ꯃꯌꯨꯝꯗꯒꯤ ꯊꯣꯛꯂꯝꯗꯥꯏꯗ ꯐꯨꯔꯤꯠꯈꯥꯎ ꯑꯗꯨꯗ ꯆꯦꯛ ꯇꯧꯔꯨꯕꯗ ꯉꯔꯥꯡ ꯃꯥꯅ ꯗ꯭ꯌꯨꯇꯤꯗꯒꯤ ꯍꯜꯂꯛꯈꯤꯕꯗ ꯌꯥꯎꯔꯛꯈꯤꯕ ꯂꯨꯄꯥ 100 ꯆꯠꯄꯤ ꯑꯍꯟꯕ, 5 ꯆꯠꯄꯤ, 10 ꯆꯠꯄꯤꯁꯤꯡ ꯑꯗꯣ ꯑꯃꯠꯇ ꯌꯥꯎꯔꯝꯗꯕꯗꯒꯤ ꯐ꯭ꯔꯪ ꯁꯥꯎꯒꯠꯇꯨꯅ ꯃꯥꯒꯤ ꯅꯨꯄꯤ ꯀꯧꯗꯨꯅ ꯂꯧꯊꯣꯛ ꯂꯥꯛꯊꯣꯛꯄ꯭ꯔꯥ ꯍꯪꯂꯨꯕꯗ ꯅꯨꯄꯤ ꯑꯗꯨꯅ, "ꯑꯩꯗꯤ ꯂꯧꯗꯦꯅꯦ, ꯑꯉꯥꯡꯁꯤꯡꯅ ꯀꯥ ꯂꯧꯊꯣꯛꯅꯕ ꯌꯥꯎꯕ ꯖꯥꯠꯂꯥ? ꯑꯩ ꯑꯃꯨꯛꯇ ꯍꯪꯒꯦ ꯃꯣꯏ ꯕꯥ," ꯍꯥꯏꯗꯨꯅ ꯃꯥꯒꯤ ꯃꯥꯒꯤ ꯀꯥꯗ ꯂꯩꯅꯔꯤꯕ ꯃꯆꯥꯅꯨꯄꯤꯒ ꯃꯆꯥꯅꯨꯄꯥꯒꯗ ꯍꯪꯂꯨꯕꯗ ꯃꯆꯥꯅꯨꯄꯤ ꯑꯗꯨꯅ ꯂꯩꯀꯥꯏ ꯂꯩꯁꯥꯕꯤ ꯃꯔꯨꯞꯀꯤ ꯁꯦꯜꯍꯨꯜ ꯍꯨꯟꯕꯒꯤ ꯂꯧꯊꯣꯛꯄꯅꯤ ꯍꯥꯏꯔꯛꯈꯤꯕꯗꯒꯤ ꯃꯄꯨꯔꯣꯏꯕꯗ ꯑꯃꯨꯛ ꯇꯝꯂꯩ꯫ "ꯏꯕꯦꯝꯃꯅ ꯃꯔꯨꯞꯀꯤ ꯑꯣꯏꯅꯅꯕ ꯂꯧꯊꯣꯛꯑꯦꯌꯦ꯫" ꯍꯦꯟꯅ ꯁꯥꯎꯒꯠꯅ, "ꯃꯔꯨꯞꯀꯤ ꯂꯧꯊꯣꯛꯑꯦ ꯍꯥꯏꯗꯤ ꯀꯩꯅꯣ? ꯃꯤ ꯐꯨꯔꯤꯠꯈꯥꯎꯗꯒꯤ ꯄꯩꯁꯥꯕꯨ ꯍꯦꯛꯇ ꯂꯧꯊꯣꯛꯄ ꯌꯥꯕ꯭ꯔꯣ? ꯍꯨꯔꯥꯟꯕꯅꯦ ꯍꯥꯏꯗꯅ ꯐꯥꯗꯨꯅ ꯌꯦꯟꯗ ꯐꯥꯎꯕ ꯊꯥꯖꯤꯟꯕ ꯌꯥꯔꯤꯕꯅꯤꯅꯦ꯫ ꯈꯪꯗ꯭ꯔꯣ? ꯀꯧꯔꯛꯎ, ꯀꯧꯔꯛꯎ, ꯅꯆꯥ ꯅꯨꯄꯤꯗꯣ ꯀꯧꯔꯛꯎ꯫ ꯃꯥ ꯉꯁꯤꯅꯦ꯫" ꯃꯄꯨꯔꯣꯏꯕꯒꯤ ꯑꯁꯥꯎꯕ ꯃꯑꯣꯡ ꯑꯗꯨꯗ ꯈꯣꯟ ꯈꯔ ꯀꯜꯂꯞꯅ ꯃꯆꯥꯅꯨꯄꯤꯕꯨ ꯀꯧꯗꯨꯅ ꯍꯥꯏ, "ꯏꯕꯦꯝꯃ, ꯊꯣꯔꯛꯎ ꯂꯥꯎ꯫ ꯕꯕꯥꯁꯦ ꯌꯥꯝꯅ ꯁꯥꯎꯔꯦ ꯍꯩ꯫ ꯅꯪꯒꯤ ꯄꯩꯁꯥꯗꯨꯕꯨ ꯂꯣꯏꯅꯃꯛ ꯄꯤꯊꯣꯛꯈ꯭ꯔꯕ꯭ꯔꯣ? ꯂꯨꯄꯥ 5 10ꯗꯪꯗꯒ ꯂꯦꯝꯍꯧꯗ꯭ꯔꯕ꯭ꯔꯣ? ꯂꯥꯎ, ꯂꯥꯎ, ꯅꯄꯥꯗꯅꯦ ꯂꯨꯄꯥ 10ꯗꯪꯗꯤ ꯄꯤꯔꯨ ꯂꯥꯎ꯫ ꯅꯠꯇ꯭ꯔꯕꯗꯤ ꯉꯁꯤ ꯗ꯭ꯌꯨꯇꯤꯒ ꯑꯃꯠꯇ ꯆꯠꯂꯣ ꯍꯥꯏꯕ ꯌꯥꯔꯔꯣꯏ꯫ ꯂꯥꯎ, ꯂꯥꯎ꯫" ꯗꯣꯛꯇꯔ, ꯗꯣꯛꯇꯔ, ꯑꯩꯗꯤ ꯌꯥꯝꯅ ꯀꯤꯖꯩꯕꯣ꯫ ꯑꯩꯗꯤ ꯄꯨꯟꯁꯤꯗ ꯑꯣꯄꯔꯦꯁꯟ ꯀꯥꯏꯗꯣ ꯑꯃꯨꯛꯇꯁꯨ ꯈꯪꯖꯗ꯭ꯔꯤ, ꯑꯃꯨꯛꯇꯁꯨ ꯇꯧꯗ꯭ꯔꯤ꯫ ꯌꯥꯝꯅ ꯀꯤꯖꯩꯕꯣ, ꯗꯣꯛꯇꯔ꯫ ꯍꯩ! ꯀꯩꯗꯧ ꯀꯤꯔꯤꯅꯣꯅꯦ? ꯍꯥ? ꯀꯩꯗꯧ ꯀꯤꯔꯤꯅꯣ? ꯁꯤꯕꯕꯨ ꯅꯍꯥꯛꯇꯔꯣ? ꯃꯤ ꯃꯌꯥꯝ ꯑꯃ ꯑꯣꯄꯔꯦꯁꯟ ꯇꯧꯅꯔꯤꯁꯤꯗꯤ꯫ ꯅꯍꯥꯛꯇꯤ ꯂꯥꯏꯔꯗꯅ ꯉꯁꯤꯇ ꯄꯨꯟꯁꯤꯗ ꯑꯍꯥꯟꯕ ꯑꯣꯏꯅ ꯑꯣꯄꯔꯦꯁꯟ ꯇꯧꯕꯗ ꯈꯨꯠ ꯊꯥꯒꯗꯧꯔꯤꯕ ꯗꯣꯛꯇꯔ ꯑꯩ ꯐꯥꯎꯕꯗ ꯀꯔꯤꯃꯠꯇ ꯄꯥꯈꯠꯄꯤꯗꯦꯅꯦ꯫ ꯍꯥ? ꯅꯣꯡꯃ ꯊꯕꯛ ꯑꯃꯒꯤꯗꯃꯛ ꯏꯝꯐꯥꯜꯗꯒꯤ ꯅꯨꯄꯥ ꯑꯃ ꯀꯁꯥꯔꯗ ꯀꯣꯏꯔꯛꯂꯝꯃꯤ꯫ ꯀꯁꯥꯔꯗꯨꯒꯤ ꯀ꯭ꯂꯕꯀꯤ ꯁꯦꯀ꯭ꯔꯦꯇꯔꯤꯁꯨ ꯑꯣꯏꯕ ꯅꯨꯄꯥ ꯑꯗꯨꯒ ꯋꯥꯔꯤ ꯁꯥꯟꯅꯩ꯫ ꯏꯝꯐꯥꯜꯗꯒꯤ ꯅꯨꯄꯥ ꯑꯗꯨꯅ ꯀꯁꯥꯔꯗ, "ꯏꯅꯥꯎ, ꯅꯈꯣꯏ ꯀꯁꯥꯔꯗꯗꯤ ꯑꯩꯈꯣꯏ ꯏꯝꯐꯥꯜ ꯃꯆꯥꯁꯤꯡꯅ ꯇꯥꯃꯣ ꯀꯥꯏꯅ ꯀꯧꯅꯕꯒꯤ ꯃꯍꯨꯠꯇ ꯇꯥꯗꯣ ꯍꯥꯏꯅ ꯀꯧꯅꯔꯤꯕꯁꯦ ꯂꯣꯏꯅꯃꯛꯅ ꯀꯧꯅꯕ꯭ꯔꯣ?" ꯀꯁꯥꯔꯒꯤ ꯄꯥꯈꯪ ꯑꯗꯨꯅ, "ꯀꯔꯤ ꯋꯥꯅꯣꯗ ꯇꯥꯃꯣ? ꯃꯄꯥꯟ ꯏꯄꯥꯟ ꯊꯣꯛꯇꯕ, ꯃꯤꯔꯛ ꯇꯤꯟꯗꯕ ꯈꯨꯅꯨꯡꯒꯤ ꯃꯤꯑꯣꯏꯁꯤꯡꯅ ꯇꯥꯗꯣ ꯍꯥꯏꯗꯨꯅ ꯀꯧꯅꯕꯅꯤ꯫ ꯂꯥꯏꯔꯤꯛ ꯂꯥꯏꯁꯨ ꯍꯩꯕ ꯃꯄꯥꯟ ꯊꯣꯛꯄ ꯀꯥꯡꯕꯨꯗꯤ ꯇꯥꯃꯣ ꯍꯥꯏꯗꯨꯅ ꯑꯗꯨꯝ ꯀꯧꯅꯩꯗ꯫" ꯏꯝꯐꯥꯜꯒꯤ ꯅꯨꯄꯥ ꯑꯗꯨꯅ, "ꯑꯣ, ꯑꯗꯨꯗꯤ ꯇꯥꯃꯣ ꯍꯥꯏꯅ ꯁꯤꯖꯤꯟꯅꯕ ꯅꯈꯣꯏꯒꯨꯝꯕꯁꯤꯗꯤ ꯂꯥꯏꯔꯤꯛ ꯂꯥꯏꯁꯨ ꯍꯩꯔꯕꯅꯤ ꯍꯥꯏꯗꯨ ꯍꯦꯛꯇ ꯂꯧꯕ ꯌꯥꯔꯦꯅꯦꯀꯣ?" ꯀꯁꯥꯔꯒꯤ ꯅꯨꯄꯥ ꯑꯗꯨꯅ, "ꯑꯧ ꯇꯥꯗꯣ,